가모 열어 스타트 무탈가 레토네 하 스타트 무탈가 레토 베드로 하 낭좀 마이 레토 부두복디 인브라 콜프라 타웨드로 티다 타오 하피시 누이나 파나 공반데 소아 하브라바 무슨 막국지 선티 함을 강비미 마시보 어두거네 능 시다수 양쿠이네 펌부 야다바 계지 훔hum드라 lum바 능나 시다 양쿠이네 펌는 따라가디 대야지 강거드라 대야지 강거드로 어두 강거다워 मची आईपीएल लिख बजानी हाय तुम ले चो ना यानी ननाई बोलाई चंजरगी मयाम 정어 윰치 다도이 전화기 윰니까 많이 낭쇼 로홍파기 인터뷰 야올라 이번에 들어 어허 펌 아도 나하기 나미나타 아폭바 윰나 라이팜 예크 살라이 수가이 농땅 하요 아이 샤기밍 이나쿤바 바소이덕이니 미암나 신도이 잡아 이나쿤바 하르게서 콩네 이파기밍네 상가이 예크네 쿰먼니 정날 레이나보다 좀 까이로이드라는 간제 아도 이모 아이코이기 로홍판 시디 숍내기 빠坑신기다 먹더니 아도 이붕어기디 안간가야디 레이라 거리 해봐 아이 사식네 빠坑니 어두나부 모함지다 이 역적에는 락셔리네 아두디에 가리기노 나노 호지 바우바네 용 반다든 레이시디야 하 나이코 나사다 가리라이 통복보 야오르기 온톡바 이목너가도 왕아 그딱비래 तसेंना हायरगदि ताइबंगसिदा इ कनामता कलक्सदि सबना तागि आइना पामजरिसि सेल खतनि सेल मयामसि सांदोलिङै मयामसिगि सिन्दोइ होलिङैदा आइ इसासि पाखंनि असि मतम खरदि कक्थोकजरुरे अदुबु पाउसेसिंदगि इसा पाखंनि असि अमुक निंजंजदना लाक्सरिबनि ऐ अदोक्चिन मनंगना करम कांदा पाउसे पादना मफमसि योरिनो आइ इसादि सेन्टिंगनेना पाउसे कमता लुकजदि सेंदोई थिनबा लाकबा अहन अमना हाइबिरमदगी तांजा अमा सुम येंजगेदना आई लाक्सरिबनि नंगी हाइनिम करी लेरी आई हाइनिंगबा कैसु लेजदेदा दुदा थादोई सनागी लनथुम मयाम लेरिसे लुहोंगद्रिङैगी थामरिगी ममांगदा आइगी मिंगदा रेस्टार्ट तौबियो लुहोंगबदा संगदब सेनसिंगदो हई सेंदोईदगी पुथोकजगे ऐ यारे लेंगो को चलो यानी आई यौजनब तौजरगे हई थादोई सनासी मसक थी खोलेना कइंता थिजरोइको आई निंगाउजरीसे मागी मरन मथुम अदु खतनी ऐ चलो दना आई यौजरगे अदुगा करिगुममता करी वालीबा ओक्टोदा लाकबगी थाउसेन खितंगदी हंजनबिगद्रा ऐ नंगी सु सिट्रिब्रा यानी आई सेसरगे कना ले मसी इंथोको यानी आई सेसरगे यानी 거리노니 떠오르시고 करीनो तोइशबो ऐ नंगी दो हैनत्रो पाउंद पियो बाजी मयाम सिंगांगना बदने सरम गसे फुल्ला जाने सिदा लेजरे कना नोमा मुलाइसिना गुड इवनिंग मैम 아이붕어 짱어 ओ सॉरी 펌 붕어기 밍 레이펌 윰나 엉땅 하시다 यानी आई हाइजगे आई मिंग पामहैबा आई कैसम बातगिने इपागे मिंगना तोमिनो यमनाकना लोंगजमने 신펌디 까리까리 호너리바 आई इसामक डॉक्टर ने हाइजब तारे 독터 네바 होय अदुसु डायरेक्ट एमडी ने आ पटनादगी अदो इबुंगोदि करम हॉस्पिटल द लेबा सॉरी आई मी लायंगबसे क्या पामजदबा हाइबदी सीबा नाबा थोलकांदा डॉक्टर फुरेगा हालेगा युम थुगाइरेगा अमुक तोइबा नते सिदबो डॉक्टर कनाना तमनिंगदोइनो सीबो डॉक्टर न कनगमराबा अदुददी आइना कई कांदगेना वेटरनरी डॉक्टर ने तमजरबा अदुदी इबुंगोदि संगी डॉक्टर ओइरेने होय अदुमाइना हाइबा तारे
ꯑꯗꯨꯕꯨ ꯋꯥꯗꯕꯨ ꯍꯥꯏꯕꯗ ꯂꯥꯏꯕꯒꯤ ꯋꯥꯅꯤꯗ ꯑꯩꯅ ꯕꯦꯇꯅꯔꯤ ꯗꯣꯛꯇꯔ ꯇꯝꯃꯨꯔꯤꯁꯤ ꯑꯁ ꯑꯣꯟꯊꯣꯛꯅ ꯋꯥꯅ ꯇꯝꯈ꯭ꯔꯖꯥꯠꯅꯤ ꯑꯩꯒꯤ ꯏꯄꯥꯗꯨ ꯔꯤꯁꯣ ꯁꯥꯜꯂꯤ ꯌꯨ ꯌꯣꯜꯂꯤ ꯑꯗꯨꯗꯒꯤ ꯐꯪꯉꯛꯄ ꯈꯔꯗꯨꯅ ꯏꯍꯩ ꯇꯝꯕ ꯍꯧꯔꯛꯈꯤ ꯃꯇꯝꯗꯣ ꯑꯩꯅ ꯀ꯭ꯂꯥꯁ 5 ꯇꯝꯃꯛꯄ ꯑꯗꯥꯏꯗꯅꯤ ꯑꯩꯒꯤ ꯏꯃꯥꯗꯨꯁꯨ ꯔꯤꯁꯣ ꯗ꯭राꯏꯚꯔꯅ ꯑꯗꯨꯝ ꯄꯨꯔ ꯆꯠꯈ꯭ꯔꯦ ꯌꯥꯔꯦ ꯏꯕꯨꯡꯉꯣ ꯌꯥꯔꯦ ꯅꯪꯒꯤ ꯋꯥꯔꯤꯗꯣ ꯑꯩꯁꯨꯗꯤ ꯃꯇꯤꯛꯁꯤ ꯆꯥꯗꯦ ꯑꯗꯨ ꯀꯃꯥꯏꯅ ꯇꯧꯕ ꯑꯗꯨꯒꯤꯗꯤ ꯀꯩꯝꯇ ꯆꯤꯡꯅꯕꯤꯒꯅꯣ ꯃꯍꯩ ꯃꯁꯤꯡꯗ ꯍꯦꯟꯕ ꯅꯠꯇ꯭ꯔꯒꯁꯨ ꯃꯔꯟ ꯃꯊꯨꯝꯗ ꯑꯗꯨꯝ ꯈꯟꯅꯕ ꯌꯥꯏꯗ ꯑꯩ ꯑꯃꯥꯡ ꯃꯥꯡꯗ ꯊꯣꯏꯅ ꯊꯤꯖꯔꯣꯏ ꯑꯗꯨꯗ ꯊꯥꯗꯣꯏ ꯁꯅꯥꯒꯤ ꯃꯁꯛꯁꯤ ꯑꯃꯨꯛꯇꯪ ꯌꯦꯡꯅꯤꯡꯕ ꯑꯩ ꯌꯥꯔꯦ ꯃꯗꯨꯒꯤ ꯃꯇꯝꯗꯣ ꯑꯩꯈꯣꯏꯅ ꯁꯤꯜꯂꯛꯀꯅꯤ ꯋꯥꯔꯁꯨ ꯋꯥꯅ ꯅꯪ ꯃꯗꯨ ꯉꯥꯏꯕ ꯇꯥꯕ ꯍꯣꯏ ꯐꯅꯤ ꯌꯥꯝ ꯅꯨꯡꯉꯥꯏꯖꯔꯦ ꯑꯗꯣ ꯂꯟ ꯊꯨꯝ ꯑꯌꯥꯝꯕ ꯀꯥꯗꯤ ꯊꯥꯗꯣꯏ ꯁꯅꯥꯗ ꯂꯣꯏꯅ ꯄꯥꯟꯕꯤꯕ ꯅꯠꯇ꯭ꯔꯣ ꯑꯩ ꯃꯗꯨ ꯅꯪꯒꯤ ꯅꯊꯧ ꯅꯠꯇꯦꯅꯦ ꯀꯩ ꯀꯥꯟꯗꯕꯗ ꯉꯣ ꯁꯟ ꯗꯥꯛꯇꯔ ꯉꯁꯤꯒꯤꯗꯤ ꯌꯧꯔꯣ ꯌꯥꯔꯦ ꯍꯥ ꯁꯟ ꯗꯥꯛꯇꯔꯅꯦꯕ ꯍꯣꯏ ꯑꯗꯨꯗꯤ ꯍꯨꯏꯁꯨ ꯂꯥꯌꯦꯡꯕ꯭ꯔꯣ ꯍꯣꯏ ꯌꯦꯡꯖꯩꯌꯦ ꯂꯥꯌꯦꯡꯖꯩ ꯂꯥꯌꯦꯡꯁꯤ ꯍꯨꯏ ꯀꯟꯁꯤꯀꯣ ꯍꯨꯏꯁꯦ ꯌꯥꯝ ꯇꯥꯡꯉꯤꯅꯦꯍꯦ ꯍꯣꯇꯦꯜꯗꯅꯦ ꯄ꯭ꯂꯦꯠꯇ ꯂꯥꯏ ꯆꯪꯉꯨ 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 ꯌꯥꯏ ꯆꯪꯉꯨ ꯌꯥꯏ ꯆꯪꯉꯨ ꯑꯩ ꯆꯪꯒꯦ ꯌꯥꯈ꯭ꯔꯕꯖꯥꯠꯅꯤ ꯑꯗꯨꯗꯤ ꯂꯨꯍꯣꯡꯕꯁꯦ ꯁꯛꯁꯦꯁ ꯑꯣꯏꯅ ꯂꯧꯖꯔꯒꯦꯀꯣ ꯏꯃꯥ ꯑꯩꯅ ꯍꯥꯏꯖꯔꯤꯁꯦ ꯏꯀꯣꯕꯣꯛ ꯍꯥꯏꯒꯗ꯭ꯔꯥ ꯑꯩ ꯑꯝꯇ ꯈꯣꯏꯔꯝꯖꯒꯦ ꯑꯩ ꯌꯥꯔꯦ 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 ꯄꯨꯄꯨ ꯑꯩ ꯑꯝꯇ ꯈꯣꯏꯔꯝꯖꯔꯤ ꯐꯔꯦ ꯐꯔꯦ ꯑꯗꯨꯗꯤ ꯑꯩ ꯑꯃꯨꯛ ꯌꯧꯖꯔꯒꯦ ꯐꯔꯦ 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 ꯌꯧꯔꯣ ꯌꯧꯔꯣ ꯆꯠꯂꯣ ꯏꯃꯥ ꯑꯩ ꯌꯧꯖꯔꯒꯦ ꯃꯁꯤꯕꯨ ꯃꯥꯏ ꯃꯈꯨꯠꯇ ꯍꯨꯏꯒ ꯁꯟꯒꯁꯤ ꯐꯅꯌꯥꯝ ꯁꯤꯔꯝꯒꯅꯤ 하이씨 마이시디 잉글리시 필름기 모으니네 ꯑꯁꯤꯅ ꯑꯃꯨꯛ ꯀꯅꯥꯅꯣꯅꯦ 이모기시 lambi 란바 말리 시대게 킬로미터 따라 무엇까지 와리네 사지가 얌 레이브 모범도 강에 거의 뭐 사단 봐 하이비리지 뭐 삭마나 버거디 나태고 이봉아 파트럼 니네 그나누 도르시나 hꯧꯖꯤꯛꯀꯤ ꯃꯇꯝꯗ ꯁꯥ ꯉꯥ ꯍꯥꯠꯇꯣꯛꯄ ꯍꯥꯏꯕꯁꯦ ꯑꯩꯅꯁꯨ ꯌꯥꯗꯕꯅꯤꯅꯦ ꯑꯗꯣ 이봉어 사 ꯇꯥꯟꯕꯒꯤ ꯁꯤꯟꯐꯝꯁꯤ ꯅꯠꯇꯕ ꯀꯩꯅꯣ ꯑꯣꯛ ꯂꯣꯏꯕ꯭ꯔꯥ ꯁꯟ ꯂꯣꯏꯕ꯭ꯔꯥ ꯑꯗꯣ ꯑꯃ ꯍꯣꯠꯅꯔꯒꯗꯤ ꯁꯦꯟꯁꯨ ꯊꯣꯛꯑꯦꯗꯅ ꯃꯁꯛꯁꯤꯒ ꯑꯍꯟꯒꯤ ꯋꯥꯔꯤꯗꯨ ꯃꯔꯛꯇ ꯄꯥꯎ ꯐꯥꯎꯅꯗꯕ ꯑꯃ ꯌꯥꯎꯔꯦ ꯑꯩꯗꯤ ꯁꯥ ꯇꯥꯟꯕ ꯁꯥꯗꯥꯟꯕ ꯅꯠꯆꯗꯦ ꯁꯦꯡꯅ ꯍꯥꯏꯔꯕꯗ ꯅꯨꯄꯤ ꯐꯪꯅꯕ ꯇꯥꯟꯕ ꯅꯨꯄꯤ ꯇꯥꯟꯕ ꯍꯥꯏꯖꯕ ꯇꯥꯔꯦ 야야야 낭이도 야 ꯁꯦꯡꯉꯨꯅꯤ ꯅꯪ ꯂꯩꯌꯣ ꯍꯦ ꯍꯦ ꯀꯃ ꯆꯠꯂꯧꯔꯣ ꯃꯁꯤ ꯄꯥꯛ ꯊꯜꯂꯤ ꯃꯁꯤ ꯍꯧꯖꯤꯛꯀꯤ 이봉어기ꯗꯨꯕꯨ ꯀꯔꯤ ꯍꯥꯏꯕ ꯍꯣꯏ ꯅꯨꯄꯤ ꯇꯥꯟꯕ ꯍꯥꯏꯇꯥꯔꯦ ꯅꯨꯄꯤ ꯇꯥꯟꯕ ꯍꯥꯏꯕ ꯅꯣꯡꯃꯩ ꯑꯁꯥꯡꯕꯗꯨꯒ ꯃꯤ ꯃꯈꯜ ꯁꯨꯔꯦꯗꯀꯣ ꯁꯤꯗꯤ ꯂꯥꯏꯁꯦꯟꯁ ꯒꯟꯅꯤ ꯃꯆꯥ ꯄꯥꯏꯔꯗꯤ ꯃꯤꯅ ꯀꯌꯥ ꯈꯪꯗꯦꯅ ꯑꯁꯥꯡꯕꯁꯦ ꯍꯦꯛꯇ ꯊꯕꯥꯛꯇ ꯌꯥꯜꯂꯒ ꯂꯥꯛꯑꯝꯅꯤ ꯅꯪꯒꯤꯁꯤꯗꯤ ꯋꯥꯔ ꯄꯤꯛꯆꯔꯒꯤ ꯃꯑꯣꯡꯅꯤꯅꯦ ꯌꯥꯔꯦ ꯐꯝ ꯌꯥꯅꯤ ꯋꯥꯔꯧꯕꯤꯒꯅꯣ ꯅꯨꯄꯤ ꯇꯥꯟꯕ ꯍꯥꯏꯖꯕꯗꯤ ꯑꯩ ꯏꯁꯥꯒ ꯂꯩꯃꯤꯟꯅ ꯆꯠꯀꯗꯕ ꯅꯨꯄꯤꯗꯨꯅꯦ ꯑꯩꯅ ꯀꯣꯏꯇꯥꯟ ꯇꯥꯟꯅꯖꯕꯗꯤ ꯅꯠꯇꯦ ꯅꯪꯕꯨ ꯍꯧꯖꯤꯛ ꯐꯥꯎꯕ ꯅꯨꯄꯤ ꯊꯤꯗ꯭ꯔꯤꯕꯔꯅꯦ ꯅꯨꯄꯤꯕꯨꯗꯤ ꯌꯥꯝꯃꯦꯗ ꯊꯤꯕ ꯑꯗ ꯇꯥꯟ ꯆꯥꯕ ꯑꯃ ꯏꯐꯪ ꯐꯪꯗꯕ ꯍꯦ ꯅꯪꯅ ꯃꯐꯝ ꯁꯤꯜꯂꯥꯏꯁꯤ ꯀꯩ ꯃꯔꯝꯒꯤꯅꯣ ꯀꯩ ꯊꯕꯛ ꯂꯩꯒꯦ ꯑꯩ ꯊꯕꯛ ꯆꯠꯀꯗꯕꯅꯤ ꯁꯠ ꯍꯥꯏꯌꯣ ꯌꯥꯅꯤ ꯑꯩ ꯍꯥꯏꯖꯒꯦ ꯑꯗꯨꯗ ꯑꯩꯅ ꯌꯥꯝꯅ ꯋꯥꯈꯜ ꯇꯥꯅ ꯋꯥꯔꯤꯁꯦ ꯍꯥꯏꯖꯅꯤꯡꯕ ꯌꯥꯔꯦ ꯅꯪꯒꯤ 사ꯒꯩ 나ꯇꯩ ꯂꯩꯐꯝ ꯅꯃꯤꯡ ꯃꯌꯦꯛ ꯁꯦꯡꯅ ꯍꯥꯏꯌꯣ ꯌꯥꯅꯤ ꯑꯩ ꯍꯥꯏꯖꯒꯦ ꯑꯩ ꯏꯁꯥ ꯂꯥꯏꯁ꯭ꯔꯝ ꯋꯥꯡꯕ꯭ꯔꯦꯟ ꯃꯩꯇꯩ
ꯑꯄꯣꯛꯄꯅ ꯂꯥꯏꯁ꯭ꯔꯝ ꯏꯕꯨꯙꯧ ꯑꯗꯨꯒ ꯂꯩꯐꯝꯅ ꯃꯩꯇꯩ ꯑꯩꯈꯣꯏꯒꯤ ꯑꯊꯧꯕꯁꯤꯡꯅ ꯊꯋꯥꯏ ꯊꯥꯈꯤꯕ ꯃꯐꯝ ꯈꯣꯡꯖꯣꯝ ꯌꯦꯛꯅ ꯈꯨꯃꯟ ꯌꯥꯏꯀꯣ ꯉꯥꯏꯈꯣ ꯉꯥꯏꯈꯣ ꯅꯪꯗꯤ ꯀꯝꯗꯧꯅ ꯂꯨꯍꯣꯡ ꯐꯥꯅ ꯁꯤꯒꯤ ꯄꯥꯎꯗꯤ ꯈꯪꯉꯤꯕ ꯄꯥꯎꯆꯦꯒꯤ ꯈꯨꯊꯥꯡꯗ ꯈꯪꯖꯕꯅꯤ ꯏꯝꯐꯥꯜ ꯃꯆꯥ ꯇ꯭ꯔꯛ ꯆꯥꯕ ꯒꯨꯂꯤ ꯆꯥꯕꯁꯤꯡꯒꯤ ꯈꯨꯠꯇ ꯇꯥꯈ꯭ꯔꯒꯗꯤ ꯊꯥꯗꯣꯏ ꯁꯅꯥꯒꯤ ꯄꯨꯟꯁꯤꯁꯤ ꯂꯨꯈ꯭ꯔꯥꯁꯤꯡꯅ ꯇꯥꯈꯤꯕ ꯇꯥꯔꯦ ꯈꯟꯖꯕꯗꯒꯤ ꯂꯥꯏꯁ꯭ꯔꯝ ꯋꯥꯡꯕ꯭ꯔꯦꯟ ꯃꯩꯇꯩ ꯑꯩꯅ ꯀꯟꯕ ꯂꯥꯛꯆꯕꯅꯤ ꯃꯁꯤ ꯁꯛ ꯃꯁꯤꯒ ꯁ꯭ꯇꯥꯔꯁꯤꯒ ꯅꯪꯒꯤ ꯋꯥꯔꯤꯁꯤꯁꯨ ꯅꯨꯡꯉꯥꯏꯔꯤꯅꯦ ꯍꯥ ꯅꯨꯡꯉꯥꯏꯇ꯭ꯔꯣ ꯉꯥꯏꯈꯣ ꯅꯪꯕꯨ ꯆꯍꯤꯁꯨ ꯌꯥꯝꯕ ꯃꯥꯜꯂꯤ ꯍꯧꯖꯤꯛ ꯐꯥꯎꯕ ꯅꯪꯅ ꯅꯌꯨꯝ ꯅꯀꯩ ꯄꯥꯟꯗꯅ ꯂꯩꯔꯤꯁꯤꯕꯨ ꯅꯁꯥꯗ ꯂꯩꯅꯥ ꯇꯤꯟꯅꯥ ꯀꯔꯤ ꯂꯩ ꯂꯩꯅꯥ ꯇꯤꯟꯅꯥ ꯅꯠꯇ꯭ꯔꯁꯨ ꯃꯤꯍꯥꯠ ꯂꯩꯅꯥꯗꯤ ꯃꯁꯤꯁꯤꯅꯤ ꯑꯗꯧꯅ ꯀꯤꯖꯔꯦꯗꯀꯣ ꯀꯔꯤꯁꯤꯕꯣ ꯃꯁꯤ ꯆꯤꯡꯊꯣꯛꯀꯣ ꯃꯁꯤ ꯆꯤꯡꯊꯣꯛꯀꯅ ꯍꯦ ꯃꯁꯤ ꯑꯩ ꯃꯃꯥ ꯕꯣꯂꯥꯏꯁꯦ ꯃꯅꯤꯡꯗ ꯁꯟꯊꯤ ꯁꯦꯡꯂꯨꯁꯨ ꯆꯠꯂꯣ ꯆꯠꯂꯣ ꯑꯩ ꯅꯪ ꯅꯔꯣꯟ ꯁꯦꯡꯉꯣ ꯀꯔꯤꯅꯣ ꯅꯪꯅ ꯃꯤꯍꯥꯠ ꯂꯩꯅꯥꯗꯤ ꯍꯥꯏꯌꯨꯅꯦ ꯍꯥꯏꯌꯣ ꯌꯥꯅꯤ ꯑꯩ ꯂꯣꯠꯆꯔꯣꯏ ꯑꯩ ꯂꯣꯏꯅ ꯍꯥꯏꯖꯒꯦ ꯌꯥꯝꯅ ꯄꯨꯛꯅꯤꯡ ꯅꯨꯡꯁꯤꯕ ꯋꯥꯔꯤꯅꯤꯗ ꯑꯩ ꯏꯁꯥꯅ ꯌꯥꯗꯅ ꯏꯃꯥ ꯏꯄꯥꯅ ꯍꯥꯏꯅ ꯁꯤꯡꯅꯗꯅ ꯅꯨꯄꯤ ꯑꯃ ꯂꯨꯍꯣꯡꯖꯈꯤ ꯀꯔꯤ ꯂꯨꯍꯣꯡꯃꯤꯅꯦꯕ ꯃꯉꯥꯅꯤ ꯆꯥꯛꯀꯧꯕ ꯐꯥꯎ ꯌꯧꯗ꯭ꯔꯤ ꯃꯆꯤꯟꯁꯤꯅ ꯀꯕꯣꯛ ꯄꯣꯛꯄꯗꯧꯅ ꯄ꯭ꯔꯣꯞ ꯄ꯭ꯔꯣꯞ ꯑꯣꯏꯕ ꯃꯁꯤꯗꯤ 마게 누파니가 이래 와부터 알면 야부는데 이거네 마는 건먹이 짱모 마게 번역 필요노 아이고 나 눈띠기 좋아했는데 지도 못 가나게 누파는 서로 이도이노 마게 멋진 까복 뽀뽀다 오늘 뿌럭뿌럭 뽀뽀다 마파 이가가 이노 아도 이래야 좀 옛날에 뭐 남 요로 야래 요로 남 짝으로 다도 있잖아도 꼭 독비라니 얌누아니 아이 아들 마빠한테 마히 때문에 돌아들이네 꼬네요 샬로 아이디 샥 파자를 로 란통감도 밤새디 아이암 탈록자로 아이 마액 돌락바가 뽀하이비로 일락지 아이 토글로 남도 동생 야래 요그로 아도 내 목자 자루기게